ꯁꯣꯝꯗꯁꯨ ꯇ꯭ꯔꯥꯟꯁꯐꯣꯔꯃꯔꯁꯤꯐꯥꯎ ꯍꯨꯔꯥꯜꯂꯤꯌꯣ ꯏꯂꯦꯛꯇ꯭ꯔꯤꯛꯀꯤ ꯇ꯭ꯔꯥꯟꯁꯐꯣꯔꯃꯔꯐꯥꯎꯗ ꯍꯨꯔꯥꯜꯂꯤ ꯃꯩ ꯊꯥꯔꯒ ꯇꯧꯕ ꯅꯠꯇꯦ ꯇ꯭ꯔꯥꯟꯁꯐꯣꯔꯃꯔꯒꯤ ꯃꯅꯨꯡꯗ ꯌꯥꯎꯕ ꯀꯣꯏꯜ ꯀꯔꯤ ꯀꯔꯥ ꯌꯦꯡꯉꯣ ꯑꯁ ꯂꯣꯏ ꯐꯛꯈ꯭ꯔꯦ ꯁꯤꯗꯤ ꯇꯁꯦꯡꯅ ꯍꯨꯔꯥꯟꯕꯅꯤꯗ ꯂꯨꯠ ꯇꯧꯕꯅꯤꯗ ꯅꯥꯔꯀꯣ ꯇꯦꯔꯣꯔꯤꯁꯁꯤꯡ ꯌꯥꯝ ꯁꯥꯊꯤꯔꯤ ꯐꯛꯑꯒ ꯄꯨꯔꯤꯅꯤ ꯍꯨꯔꯥꯟꯕ ꯃꯣꯏꯒꯤ ꯃꯩ ꯊꯥꯕ ꯅꯠꯇꯦ ꯁꯤꯅ ꯊꯥꯔꯦ ꯊꯥꯎꯗꯪ ꯍꯨꯔꯥꯟꯈ꯭ꯔꯦ ꯑꯦ ꯏꯟꯖꯤꯟ ꯖꯦꯅꯦꯔꯦꯇꯔꯐꯥꯎꯗ ꯂꯣꯏ ꯄꯥꯔꯠ ꯑꯣꯏꯅ ꯄꯨꯂꯞ ꯄꯨꯈ꯭ꯔꯦꯅꯦ ꯁꯦ ꯀꯩꯅꯣꯁꯦ ꯑꯩꯈꯣꯏꯒꯤ ꯗꯤꯖꯜ ꯏꯟꯖꯤꯟ ꯏꯂꯦꯛꯇ꯭ꯔꯤꯛꯀꯤꯁꯦ ꯃꯩ ꯑꯁ ꯂꯣꯏꯔꯦꯍꯦ ꯄꯥꯔꯠꯐꯥꯎ ꯍꯨꯔꯥꯜꯂꯦꯍꯦ ꯂꯣꯏꯔꯦ ꯁꯤꯗꯤ ꯁꯤꯗꯕꯨ ꯍꯨꯔꯥꯟꯕ ꯅꯠꯇꯦ ꯍꯥꯏꯕꯗꯨꯅ ꯑꯁ ꯂꯣꯏꯔꯦ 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 ꯍꯨꯔꯥꯟꯕ ꯃꯣꯏ ꯇꯁꯦꯡꯅ ꯂꯨꯠ ꯇꯧꯕꯅꯦ ꯃꯣꯏꯒꯤꯗꯤ ꯃꯅꯤꯡ ꯌꯣꯝꯁꯦ ꯂꯣꯏꯔꯦ ꯂꯣꯏꯔꯦ ꯑꯁ ꯇꯥꯏꯜ ꯐꯥꯎꯗ ꯂꯣꯏ ꯐꯛꯄꯤꯅꯦ ꯌꯦꯡꯉꯨꯗꯣꯏꯁꯦ ꯑꯁ ꯄꯨꯡꯂꯣꯏ ꯂꯣꯏꯔꯦꯍꯦ ꯁꯤꯗꯤ ꯇꯥꯏꯜ ꯁꯤꯂꯤꯡ ꯅꯨꯡꯂꯤꯡ ꯈꯔ ꯌꯣꯡꯗꯧꯅ ꯇꯧꯔ ꯐꯛꯄꯖꯥꯠꯅꯤ ꯇꯣ ꯇꯥꯏꯜ ꯑꯐ ꯑꯐꯕ ꯐꯛꯑ ꯄꯨꯏꯌꯦ ꯃꯣꯏ ꯌꯥꯝ ꯁꯥꯊꯤꯕꯁꯦ ꯐꯛꯑꯒ ꯀꯥꯏꯗꯕꯒꯤ ꯄꯨꯕ ꯃꯣꯏꯅ ꯇꯧꯔꯤꯁꯦ ꯀꯥꯏꯕꯈꯩꯅ ꯀꯥꯏꯈꯤꯕ